Hello ma'am, ꯑꯩꯈꯣꯏ ꯆꯝꯄꯥꯅꯒꯔ ꯈꯨꯟꯁꯤꯒꯤ ꯌꯨꯝꯊꯣꯡ ꯈꯨꯗꯤꯡꯒꯤ ꯃꯩꯔꯥ ꯄꯥꯏꯕꯤꯁꯤꯡꯅ ꯊꯣꯛꯇꯨꯅ ꯂꯨꯄꯥ ꯀꯨꯟ ꯈꯥꯏꯔꯒ ꯁꯨꯃꯥꯏꯅ ꯂꯣꯇꯔꯤ ꯄ꯭ꯂꯁ ꯑꯩꯈꯣꯏ ꯃꯩꯔꯥꯒꯤ ꯐꯟꯒꯤ ꯈꯔꯇꯪ ꯑꯣꯏꯁꯨ ꯍꯥꯞꯄ ꯉꯝꯅꯕ ꯍꯥꯏꯅ ꯁꯨꯃꯥꯏꯅ ꯇꯧꯖꯕꯅꯦ. ꯌꯥꯝ ꯅꯨꯡꯉꯥꯏꯌꯦ. ꯀꯩꯒꯤꯅꯣ ꯍꯥꯏꯗꯤ ꯑꯩꯈꯣꯏꯅ ꯃꯌꯥꯝꯗꯣ ꯄꯩꯁꯥ ꯄꯨꯊꯣꯛ ꯉꯝꯖꯗꯕꯅꯤꯅ ꯂꯨꯄꯥ ꯀꯨꯟ ꯈꯥꯏꯔꯒ ꯐꯟꯗꯁꯨ ꯍꯥꯞꯆꯕ, ꯑꯗꯨꯒ ꯃꯩꯔꯥꯁꯤꯡꯒꯤ ꯏꯟꯇꯔꯦꯁ ꯂꯩꯅꯕ ꯍꯥꯏꯅ ꯀꯩꯅꯣꯁꯨ ꯂꯣꯇꯔꯤꯁꯨ ꯁꯥꯟꯅꯖꯕꯅꯦ. ꯃꯌꯥꯝ ꯁꯨꯃꯥꯏꯅ ꯑꯩꯈꯣꯏ ꯈꯨꯟꯗ ꯇꯧꯖꯩꯌꯦ. ꯑꯃ ꯊꯣꯛꯄ ꯃꯇꯝꯗ ꯅꯠꯇ꯭ꯔꯒ ꯈꯨꯟꯖꯥꯁꯤꯒꯤ ꯆꯥꯎꯈꯠꯅꯕ ꯊꯧꯔꯥꯡ ꯄꯨꯔꯛꯅꯕ ꯃꯇꯝꯗ ꯑꯩꯈꯣꯏ ꯁꯨꯃꯥꯏꯅ ꯄꯩꯁꯥꯁꯦ ꯈꯤꯇꯪ ꯑꯣꯏꯁꯨ ꯃꯇꯦꯡ ꯑꯣꯏꯅꯅꯕ ꯍꯥꯏꯅ ꯑꯩꯈꯣꯏ ꯁꯨꯃꯥꯏꯅ ꯐꯟꯁꯦ ꯍꯥꯞꯄꯒ ꯁꯨꯃꯥꯏꯅ ꯇꯧꯖꯕꯅꯦ. ꯃꯌꯥꯝ ꯑꯩꯁꯨ ꯋꯥꯁꯨꯅ ꯀꯌꯥ ꯉꯥꯡꯕ ꯍꯩꯖꯗꯦ. ꯃꯌꯥꯝ ꯁꯣꯏꯕ ꯌꯥꯎꯔꯒꯁꯨ ꯃꯌꯥꯝꯅ ꯉꯥꯛꯄꯤꯌꯨ. ꯑꯗꯣ ꯃꯈꯥ ꯇꯥꯅ ꯑꯗꯨꯝ ꯌꯦꯡꯃꯤꯟꯅꯔꯁꯤ ꯀꯃꯥꯏ ꯇꯧꯏ ꯍꯥꯏꯕꯗꯣꯀꯣ ꯃꯌꯥꯝ. ꯌꯥꯝ ꯆꯥꯎꯔꯕꯅꯤꯅ ꯆꯦ ꯑꯣꯏꯅ ꯊꯥꯔ ꯀꯧꯔꯁꯦꯕ ꯅꯠꯇ꯭ꯔꯣ? ꯑꯗꯨꯐꯥꯎꯗ ꯂꯥꯛꯇ꯭ꯔꯒꯗꯤ ꯂꯦꯞꯄꯁꯦꯕ ꯑꯩꯈꯣꯏ ꯑꯔꯣꯏꯕ ꯑꯣꯏꯅ ꯑꯗꯨꯒꯤꯗꯨꯃꯅꯦ ꯑꯩꯈꯣꯏ ꯈꯟꯅꯔꯤꯁꯦ. ꯑꯗꯨꯒ ꯑꯃꯅ ꯑꯩꯈꯣꯏ ꯀ꯭ꯂꯕꯀ ꯑꯊꯨꯕ ꯃꯇꯝꯗ ꯑꯩꯈꯣই ꯃꯤꯇꯤꯡ ꯑꯃꯈꯛ ꯐꯝꯃꯤꯟꯅꯅꯕ ꯃꯣꯏꯗ ꯑꯦꯄ꯭ꯂꯤꯀꯦꯁꯟ ꯑꯃ ꯄꯤꯕ ꯍꯥꯏꯕꯗꯣꯀꯣ. ꯑꯗꯨꯒꯤꯗꯣ ꯍꯧꯖꯤꯛ ꯀ꯭ꯂꯕꯀꯤ ꯑꯣꯏꯔꯤꯕ ꯐꯤꯕꯝꯁꯦ ꯀꯥꯡꯒꯤ ꯇꯣꯔꯅꯥꯃꯦꯟ ꯑꯃ ꯀꯟꯅ ꯆꯠꯊꯟꯕꯅꯤꯅ ꯁꯤꯁꯨ ꯈꯨꯟꯁꯤꯒꯤ ꯃꯥꯏ ꯄꯣꯠꯀꯗꯣꯔꯤꯕꯅꯤꯅꯀꯣ ꯑꯩꯈꯣꯏ ꯌꯥꯝ ꯀꯟꯅ ꯌꯦꯜꯂꯨꯗ꯭ꯔꯦ. ꯇꯧꯕꯕꯨꯗꯤ ꯃꯤꯇꯤꯡꯒꯤ ꯃꯥꯒꯤ ꯀꯩꯅꯣꯁꯦ ꯗ꯭ꯔꯥꯐ ꯇꯧꯕ ꯂꯣꯏꯔꯦ. ꯍꯌꯦꯡꯁꯦ ꯄꯤꯁꯟꯒꯦꯅ ꯇꯧꯔꯤꯅꯦꯕꯀꯣ. ꯃꯇꯥꯡꯗ ꯑꯩꯈꯣꯏꯅ ꯃꯩꯔꯥ ꯄꯥꯏꯕꯤ ꯃꯌꯥꯝ ꯄꯨꯜꯂꯤꯅꯦꯅ ꯄꯩꯁꯥꯗꯪ ꯈꯥꯏꯔꯒ ꯆꯨꯝꯅꯒꯤ ꯂꯣꯇꯔꯤ ꯂꯥꯎꯔꯒ ꯑꯗꯩ ꯐꯟ ꯈꯔ ꯀꯥꯔꯒ ꯇꯧꯕꯁꯤꯅꯗꯤ ꯈꯨꯟꯒꯤ ꯗꯦꯕꯂꯞꯃꯦꯟꯗꯤ ꯀꯔꯤꯝ ꯂꯥꯛꯑꯣꯏꯗꯅꯀꯣ. ꯈꯨꯟꯒꯤ ꯗꯦꯕꯂꯞꯃꯦꯟ ꯑꯣꯏꯕ ꯌꯥꯕ, ꯆꯥꯎꯈꯠꯄ ꯌꯥꯕ, ꯑꯗꯒꯤ ꯁꯣꯊꯔꯤꯕ ꯖꯒꯥꯁꯦ ꯀꯗꯥꯏꯗꯅꯣ ꯊꯤꯗꯣꯛꯑꯒ ꯃꯔꯤ ꯂꯩꯅꯕ ꯃꯥꯒꯤ ꯗꯤꯄꯥꯔꯠꯃꯦꯟꯁꯤꯡꯁꯤꯗꯩꯗ ꯄꯥꯏꯈꯠꯍꯜꯂꯛꯀꯗꯣꯏꯅꯦꯕ ꯊꯕꯛꯁꯦꯀꯣ. ꯑꯗꯣ ꯑꯩꯈꯣꯏ ꯈꯛꯇꯅꯁꯨ ꯉꯝꯃꯣꯏ. ꯀ꯭ꯂꯕꯀꯤ ꯃꯤꯒ ꯄꯨꯟꯅ ꯆꯠꯃꯤꯟꯅꯔꯒ ꯑꯗꯨꯃꯥꯏꯅ ꯇꯧꯁꯦꯕ. ꯑꯗꯣ ꯑꯍꯥꯟꯕꯒꯤ ꯑꯣꯏꯅ ꯑꯩꯅ ꯃꯣꯏꯗ ꯊꯥꯔꯤꯕ ꯗꯔꯈꯥꯁꯦ ꯑꯩꯈꯣꯏꯒꯤ ꯒ꯭ꯔꯨꯞꯁꯤꯅꯀꯣ, ꯃꯩꯔꯥ ꯄꯥꯏꯕꯤ ꯒ꯭ꯔꯨꯞꯁꯦ ꯑꯩꯈꯣꯏ ꯃꯌꯥꯝꯁꯤꯅ ꯊꯥꯔꯤꯁꯦ. ꯏꯕꯕꯨꯗꯤ ꯑꯩꯅ ꯏꯔꯦ, ꯑꯗꯨ ꯑꯣꯏꯇꯥꯔꯁꯨ ꯃꯌꯥꯝꯒꯤ ꯋꯥꯈꯜꯂꯣꯟꯅꯤ ꯍꯥꯏꯗꯣꯏꯅꯦꯕꯀꯣ. ꯑꯩ ꯏꯇꯣꯝꯇ ꯊꯥ ꯌꯥꯗꯕꯅꯤꯅ. ꯑꯗꯣ ꯑꯊꯨꯕ ꯃꯇꯝꯗ ꯑꯩꯈꯣꯏꯒꯤ ꯆꯝꯄꯥꯅꯒꯔ ꯑꯄꯨꯟꯕ ꯃꯩꯔꯥ ꯄꯥꯏꯕꯤ ꯂꯨꯞꯁꯤꯅ ꯑꯩꯈꯣꯏ ꯀ꯭ꯂꯕꯀꯤ ꯌꯥꯋꯣꯟ ꯀ꯭ꯂꯕꯀꯤ ꯃꯦꯝꯕꯔꯁꯤꯡꯒ ꯂꯣꯏꯅꯅ ꯈꯨꯟꯒꯤ ꯑꯍꯟ ꯈꯔ ꯍꯥꯏꯇꯥꯔꯦ ꯀꯣ, ꯈꯨꯟꯒꯤ ꯀ꯭ꯂꯕꯀꯤꯗ ꯌꯥꯎꯗꯕ, ꯑꯗꯨꯒ ꯃꯩꯔꯥ ꯄꯥꯏꯕꯤꯗꯁꯨ ꯌꯥꯎꯗꯕ ꯈꯨꯟꯒꯤ ꯑꯍꯟ ꯈꯔ ꯂꯩꯗꯅꯀꯣ, ꯃꯣꯏ ꯌꯥꯎꯅ ꯑꯊꯨꯕꯗ ꯃꯤꯇꯤꯡ ꯑꯃꯇꯪ ꯁꯤꯟꯕꯤꯌꯨ. ꯈꯟꯅ ꯅꯩꯅꯅꯤꯡꯉꯤꯕ ꯃꯔꯝꯁꯤꯗꯤ ꯈꯨꯟꯁꯤꯗ ꯅꯤꯁꯥꯅ ꯁꯣꯛꯍꯜꯂꯕ, ꯑꯗꯨꯒ ꯅꯤꯁꯥꯅ ꯁꯣꯛꯍꯜꯂꯛꯀꯗꯕ ꯅꯍꯥꯁꯤꯡꯀꯣ, ꯑꯁꯤꯒꯤ ꯃꯇꯥꯡꯗ ꯀꯔꯝꯍꯥꯏꯅ ꯀꯜꯍꯧꯁꯤꯒꯦ, ꯅꯠꯇ꯭ꯔꯒꯅ ꯑꯩꯈꯣꯏꯅ ꯈꯨꯟꯁꯤꯗꯩꯗ ꯀꯔꯝꯕ ꯑꯑꯣꯟꯕ, ꯑꯗꯒꯤ ꯑꯩꯈꯣꯏ ꯃꯌꯥꯝꯒꯤ ꯑꯣꯏꯕ ꯃꯤꯇꯤꯡ ꯑꯃ ꯇꯧꯔꯒ ꯀꯔꯝꯕ ꯈꯣꯡꯊꯥꯡ ꯂꯧꯈꯠꯂꯒ ꯍꯥꯏꯔꯤꯕ ꯅꯤꯁꯥꯗꯒꯤ ꯂꯥꯞꯊꯣꯛꯅ ꯂꯩꯕ, ꯅꯠꯇ꯭ꯔꯒꯅ ꯍꯧꯖꯤꯛ ꯅꯤꯁꯥ ꯇꯧꯔꯤꯕ ꯃꯌꯥꯝꯁꯦ ꯑꯩꯈꯣꯏ ꯐꯖꯅ ꯇꯪꯗꯨ ꯂꯩꯇꯥꯅ ꯂꯩꯅꯕꯒꯤꯗꯃꯛꯇ ꯀꯔꯝꯕ ꯁꯤꯟꯃꯤꯟꯅꯁꯤꯒꯦ ꯍꯥꯏꯕꯗꯨ ꯈꯟꯅ ꯅꯩꯅꯁꯤꯑꯅ ꯊꯥꯕꯅꯦꯕ ꯗꯔꯀꯥꯔꯁꯦꯀꯣ. ꯑꯗꯨꯃꯥꯏꯅ ꯏꯌꯦꯕ ꯑꯩꯅ ꯏꯕ ꯃꯔꯣꯟꯁꯦ ꯃꯣꯏꯗ ꯑꯩꯈꯣꯏ ꯃꯌꯥꯝꯅ ꯏꯔꯤꯅꯦ ꯍꯥꯏꯗꯣꯏꯅꯦꯕꯀோ. ꯑꯗꯨꯅ ꯑꯁꯤꯒꯤ ꯃꯇꯥꯡꯁꯤꯗꯩꯗ ꯈꯟꯅꯕꯗ ꯈꯨꯟꯒꯤ ꯑꯍꯟ ꯈꯔ, ꯅꯨꯄꯤ ꯑꯣꯏꯕ ꯌꯥꯏ, ꯅꯨꯄꯥ ꯑꯣꯏꯕ ꯌꯥꯏꯀꯣ, ꯃꯣꯏ ꯏꯟꯗꯤꯕꯤꯖꯨꯋꯦꯜ ꯂꯦꯚꯦꯜꯗꯒꯤ ꯑꯩꯈꯣꯏꯒꯤ ꯒ꯭ꯔꯨꯞꯁꯤ ꯅꯠꯇꯕ, ꯌꯥꯋꯣꯟ ꯀ꯭ꯂꯕꯀꯤ ꯒ꯭ꯔꯨꯞ ꯅꯠꯇꯕ ꯏꯟꯗꯤꯕꯤꯖꯨꯋꯦꯜ ꯐꯦꯃꯤꯂꯤ ꯈꯔꯗꯒꯤ ꯃꯤ ꯈꯔ ꯌꯥꯎꯍꯟꯕꯤꯌꯨ ꯍꯥꯏꯅ ꯑꯗꯨꯃꯥꯏꯅ ꯏꯕꯅꯦꯕꯀꯣ. ꯑꯗꯣ ꯁꯤꯒꯤ ꯅꯨꯃꯤꯠꯁꯤꯗꯩꯗ ꯑꯩꯈꯣꯏ ꯌꯥꯔꯤꯈꯩ ꯉꯝꯃꯤꯈꯩ ꯃꯣꯏꯁꯨ ꯑꯊꯨꯕ ꯃꯇꯝꯗ ꯃꯤꯇꯤꯡꯁꯦ ꯐꯝꯃꯁꯦ ꯍꯥꯏꯔꯛꯑꯅꯦꯕꯀꯣ. ꯃꯣꯏꯅ ꯍꯥꯏꯌꯦ, ꯑꯩꯈꯣꯏꯁꯦ ꯌꯥꯝ ꯊꯥꯒꯠꯂꯤ ꯀ꯭ꯂꯕꯅ. ꯃꯣꯏꯒꯤ ꯀ꯭ꯂꯕꯀꯤ ꯃꯤꯇꯤꯡ ꯇꯧꯕ ꯃꯇꯝꯗ ꯃꯤ 10 ꯐꯥꯅ ꯄꯨꯟꯕ ꯁꯨꯡꯉꯝ ꯉꯝꯗꯦ ꯍꯥꯏꯌꯦ. ꯑꯩꯈꯣꯏꯒꯤ ꯅꯨꯄꯤꯁꯤꯡꯒꯤ ꯃꯤꯇꯤꯡ ꯇꯧꯕ ꯃꯇꯝꯗꯗꯤ ꯃꯤ 50ꯗꯩ ꯅꯣꯡꯃꯇ ꯇꯥꯗꯦꯕꯀꯣ. ꯑꯩꯈꯣꯏ ꯂꯥꯛꯏꯁꯦ ꯄꯥꯔꯇꯤꯁꯤꯄꯦꯟ ꯂꯤꯁ ꯂꯧꯔꯤꯗꯣ ꯑꯔꯥꯞꯄ ꯁꯠ ꯇꯧꯕꯤꯌꯣ ꯍꯌꯦꯡ ꯃꯇꯨꯡꯗꯁꯨꯀꯣ. ꯉꯁꯤ ꯃꯊꯛꯇ ꯃꯤ ꯀꯌꯥ ꯁꯨꯔꯦ ꯑꯩꯈꯣꯏ ꯂꯥꯛꯏꯗꯣ? ꯃꯤ 49 ꯁꯨꯔꯦ, 50 ꯁꯨꯒꯗꯣꯔꯦ. ꯑꯗꯨꯅ ꯃꯤ 50ꯃꯨꯛ ꯄꯨꯟꯕ, ꯅꯍꯥꯟꯃꯨꯛꯀꯤꯗ 70 ꯄꯨꯟꯕ, ꯁꯨꯃꯥꯏꯅ ꯄꯨꯜꯂꯛꯄꯁꯦ ꯃꯣꯏꯅ ꯌꯥꯝ ꯊꯥꯒꯠꯂꯤ, ꯌꯥꯝ ꯌꯨꯅꯤꯇꯤ ꯑꯣꯏ, ꯆꯪꯁꯜꯂꯛꯄ ꯊꯕꯛꯁꯤꯡꯁꯤꯗ ꯂꯣꯏꯅꯃꯛ ꯃꯥꯏ ꯄꯥꯛꯀꯅꯤꯅ ꯑꯍꯜ ꯂꯃꯟꯁꯤꯡꯅ ꯌꯥꯝ ꯊꯥꯒꯠꯄꯤꯀꯣ. ꯑꯩꯈꯣই ꯃꯩꯔꯥ ꯄꯥꯏꯕꯤ ꯒ꯭ꯔꯨꯞꯁꯦ ꯂꯤꯡꯖꯦꯜ ꯃꯥꯟꯅꯩꯌꯦꯅ. ꯑꯗꯨ ꯀꯝꯄ꯭ꯂꯦꯟ ꯃꯌꯥꯝ ꯂꯩꯕꯁꯦ ꯑꯩꯈꯣꯏꯅ ꯀꯃꯥꯏꯅ ꯆꯣꯡꯊꯣꯛꯑꯒ ꯌꯥꯎꯗꯣꯏꯅꯣ ꯅꯣꯏꯁꯨ ꯑꯝꯇ ꯈꯜꯂꯣꯕ ꯀꯣ. ꯀꯝꯄ꯭ꯂꯦꯟ ꯑꯃ ꯏꯃꯨꯡꯒꯤ ꯃꯤꯗꯨꯅ ꯆꯦ ꯑꯃ ꯃꯩꯔꯥ ꯄꯥꯏꯕꯤꯗ ꯊꯥꯔꯛꯄ ꯑꯣꯏꯔꯗꯤ ꯁꯨꯃꯥꯏꯅ ꯑꯩꯈꯣꯏ ꯄꯥꯡꯒꯜ ꯌꯥꯝ ꯊꯣꯛꯏꯑꯕ, ꯅꯠꯇ꯭ꯔꯣ? ꯊꯣꯛꯇ꯭ꯔ ꯃꯌꯥꯝ ꯇꯧꯍꯟꯅꯤꯡꯉꯤꯅꯤ ꯍꯥꯏꯅ ꯅꯨꯄꯤꯁꯤꯡꯁꯤꯅ ꯍꯦꯛꯇ ꯆꯠꯂꯒ ꯌꯨ ꯌꯣꯟꯐꯝ ꯊꯨꯒꯥꯏꯕ ꯌꯥꯄꯣꯠ ꯅꯠꯇꯦꯕ. ꯃꯔꯤ ꯃꯈꯣꯡ ꯀꯗꯥꯏꯗꯒꯤ ꯊꯥꯔꯛꯏꯅꯣ ꯍꯥꯏꯕ ꯑꯃ ꯂꯥꯛꯀꯅꯦꯕꯀꯣ. ꯏꯕꯤꯗꯦꯟꯁ ꯌꯥꯎꯗꯅ ꯂꯣꯒꯤ ꯆꯪꯁꯤꯜꯂꯛꯄ ꯃꯇꯝꯗ ꯌꯥꯔꯣꯏꯕꯀꯣ. ꯑꯗꯣ ꯑꯩꯈꯣꯏ ꯀꯔꯤꯝꯇ ꯀꯅꯥꯝꯇꯒ ꯁꯪꯁꯥꯔ ꯑꯝꯇꯒ ꯃꯔꯤ ꯂꯩꯅꯕꯁꯨ ꯅꯠꯇꯦ. ꯑꯩꯈꯣꯏꯅ ꯀꯔꯤꯝꯇ ꯁꯤꯗꯩꯗ ꯃꯤ ꯑꯃ ꯐꯥꯔꯨꯕ ꯃꯇꯝꯗ ꯍꯥꯏꯔꯤꯕ ꯏꯃꯨꯡꯗꯨꯅ ꯑꯩꯈꯣꯏ ꯃꯊꯛꯇ ꯀꯦꯁ ꯑꯣꯟꯈꯠꯂꯛꯄ ꯃꯇꯝꯗ ꯑꯩꯈꯣꯏ ꯀꯔꯤꯝꯇ ꯌꯥꯔꯣꯏꯕ. ꯑꯗꯨꯅ ꯑꯗꯨꯒꯤ ꯈꯣꯡꯊꯥꯡꯗꯨꯁꯨ ꯃꯌꯥꯝ ꯈꯔ ꯈꯟꯕꯤꯌꯣꯕꯀꯣ. ꯏꯁꯥꯒꯤ ꯑꯩꯒꯤ ꯐꯦꯃꯤꯂꯤꯒꯤ ꯑꯦꯐꯦꯛ ꯇꯧꯔꯤꯕ ꯀꯩꯅꯣꯁꯤꯡꯗꯨ ꯐꯨꯜꯐꯤꯜ ꯑꯣꯏꯗ꯭ꯔꯦ, ꯅꯤꯡꯕ ꯊꯨꯡꯗ꯭ꯔꯦ ꯍꯥꯏꯅ ꯍꯦꯛꯇ ꯋꯥꯔꯧꯕꯁꯦ ꯇꯧꯕꯤꯒꯅꯣꯕꯀꯣ.
ꯑꯗꯨꯅ ꯑꯩꯈꯣꯏ ꯂꯣꯏꯅꯃꯛꯁꯦ ꯂꯣꯅ ꯕꯥꯎꯟ ꯇꯧꯔꯒ ꯂꯩꯔꯤꯅꯤ ꯂꯣꯗꯨꯒꯤ ꯋꯥꯡꯃꯗ ꯆꯠꯄ ꯀꯩꯁꯨ ꯌꯥꯄꯣꯟꯇꯦ ꯑꯗꯨꯗꯨꯅ ꯑꯗꯨꯒꯤ ꯃꯅꯨꯡꯁꯤꯗꯩꯁꯤꯗ ꯆꯟꯅꯅꯕꯗꯣ ꯈꯟꯅꯁꯦꯕ ꯑꯗꯨꯅ ꯏꯁꯥꯅ ꯅꯨꯄꯤ ꯊꯣꯛꯅ ꯅꯠꯇ꯭ꯔꯒꯅ ꯅꯨꯄꯥ ꯊꯣꯛꯅ ꯑꯩꯒꯤ ꯐꯦꯃꯤꯂꯤꯗ ꯑꯩꯒꯤ ꯅꯨꯄꯥꯁꯤꯅ ꯑꯩꯉꯣꯟꯗ ꯁꯨꯃꯥꯏꯅ ꯇꯧꯔꯦ ꯑꯄꯟꯕ ꯄꯤꯔꯦ ꯌꯩꯈꯥꯏꯔꯦ ꯊꯤꯡꯒꯥꯏꯔꯦꯅ ꯆꯣꯡꯊꯣꯔꯛꯄꯗ ꯆꯦ ꯑꯃ ꯊꯥꯔꯛꯄ ꯃꯇꯝꯗ ꯑꯩꯈꯣꯏ ꯄꯥꯡꯒꯜ ꯃꯌꯥꯝ ꯊꯣꯛꯀꯅꯦꯕ ꯑꯩꯈꯣꯏꯁꯦ ꯑꯦꯝꯄꯥꯋꯔ ꯄꯤꯕ ꯃꯊꯧ ꯇꯥꯏꯌꯦꯕꯀꯣ ꯑꯩꯈꯣꯏꯁꯦ ꯄꯋꯥꯔ ꯄꯥꯏꯒꯗꯕꯅꯦꯕ ꯑꯗꯨꯃꯥꯏꯅ ꯊꯣꯛꯂꯛꯄ ꯉꯝꯃꯀꯥꯟꯗꯣ ꯑꯗꯨꯗ ꯑꯩꯈꯣꯏ ꯁꯤꯒꯤ ꯑꯑꯣꯟꯕꯁꯤ ꯄꯨꯔꯛꯄ ꯉꯝꯒꯅꯦꯕ ꯑꯗꯨ ꯅꯠꯇ꯭ꯔꯤꯉꯩꯗꯤ ꯑꯁ ꯑꯩ ꯍꯣꯔꯦꯟ ꯁꯤ ꯊꯥꯡꯀꯠꯂꯨ ꯃꯇꯝꯗ ꯍꯟꯖꯜꯂꯛꯄꯗ ꯑꯩ ꯅꯨꯄꯥꯅ ꯐꯨꯔꯗꯤ ꯑꯗꯨ ꯇꯧꯔꯗꯤ ꯑꯗꯨ ꯁꯨꯝ ꯈꯟꯅꯔꯒ ꯂꯩꯔꯒꯗꯤ ꯁꯨꯡꯊꯣꯛ ꯊꯣꯛꯑꯣꯏꯕ ꯑꯗꯨꯗꯤ ꯑꯗꯨ ꯐꯨꯔꯒ ꯈꯟꯅꯔꯒ ꯈꯨꯟ ꯆꯪꯗꯅ ꯋꯥꯔꯛꯍꯧꯕ ꯍꯥꯏꯁꯦ ꯃꯥ ꯍꯟꯈ꯭ꯔꯒ ꯐꯨꯕ ꯌꯥꯗꯅꯕ ꯃꯑꯣꯡꯗ ꯋꯥꯔꯛꯍꯧꯔꯗꯣꯏꯅꯦꯕ ꯑꯗꯨ ꯈꯟꯕꯤꯌꯣꯕꯀꯣ ꯑꯩꯈꯣꯏꯅ ꯂꯣꯟ ꯍꯥꯏꯕ ꯃꯍꯨꯠꯇ ꯑꯩꯈꯣꯏ ꯃꯌꯥꯝ ꯂꯩꯔꯤꯉꯩꯁꯤꯗ ꯍꯥꯏꯕꯤꯌꯨ ꯑꯩꯉꯣꯏ ꯑꯩ ꯏꯊꯟꯇꯗ ꯍꯥꯏꯔꯒꯁꯨ ꯌꯥꯔꯣꯏ ꯅꯠꯇ꯭ꯔꯥ ꯑꯗꯨꯅ ꯃꯌꯥꯝꯅ ꯃꯌꯥꯝ ꯍꯧꯖꯤꯛ ꯑꯩꯈꯣꯏ ꯃꯌꯥꯝ ꯂꯥꯛꯄꯤꯔꯤꯁꯤ ꯌꯦꯡꯕꯤꯔꯣ ꯑꯗꯣ ꯑꯩꯈꯣꯏ ꯃꯌꯥꯝ ꯍꯧꯖꯤꯛ ꯂꯣꯇꯔꯤ ꯍꯧꯔꯅꯤ ꯑꯗꯣ ꯑꯩ ꯃꯤꯗꯤ ꯌꯥꯝꯃꯦꯀꯣ ꯑꯗꯣ ꯃꯤꯗꯣ ꯌꯥꯝꯕꯗꯣ ꯚꯤꯗꯤꯑꯣꯁꯦ ꯌꯥꯝ ꯁꯥꯡꯃꯟ ꯇꯥꯔꯦꯅ ꯑꯩꯅ ꯇꯦꯟꯇꯛꯅ ꯂꯧꯔꯒ ꯑꯗꯨꯝ ꯃꯌꯥꯝꯗ ꯌꯦꯡꯍꯟꯅꯕ ꯍꯥꯏꯅ ꯀꯃꯥꯏꯅ ꯌꯦꯡꯍꯟꯕꯅꯤ ꯃꯌꯥꯝ ꯑꯩꯈꯣꯏ ꯏꯆꯦ ꯑꯃꯅ ꯐꯥꯎꯈ꯭ꯔꯦ ꯑꯗꯣ ꯃꯌꯥꯝ ꯂꯣꯇꯔꯤ ꯑꯣꯏꯔꯕꯅꯤꯅ ꯃꯆꯥ ꯃꯌꯨꯝꯗ ꯍꯟꯅꯕ ꯇꯧꯋꯦ ꯃꯌꯥꯝ ꯕꯥꯏ ꯕꯥꯏ ꯒꯨꯗ ꯅꯥꯏꯠ